ꯏꯇꯩ ꯍꯥꯏꯔꯅꯤ꯫ ꯅꯍꯥꯛ ꯅꯄꯨꯔꯣꯏꯕ ꯍꯥꯠꯈꯤꯕꯒꯤ ꯂꯃꯟ ꯈꯨꯝꯅꯤꯡꯗꯕ꯭ꯔꯥ? ꯅꯪ ꯑꯩꯒꯤ ꯏꯅꯥꯎꯆꯥꯕꯨ ꯅꯨꯡꯁꯤꯔꯕꯗꯤ ꯅꯤꯡꯊꯧꯅ ꯍꯥꯏꯕ ꯏꯟꯗꯨꯅ ꯂꯥꯏꯃꯔꯦꯟ ꯈꯣꯡꯊꯥꯔꯨ꯫ ꯅꯤꯡꯉꯥꯏ ꯇꯧꯔꯅꯨ꯫ ꯆꯔꯥ ꯍꯦꯟꯕ ꯇꯣꯛꯂꯣ꯫ ꯑꯁꯥꯎꯕꯅ ꯊꯅꯨꯡꯗ, ꯍꯔꯥꯎꯕꯅ ꯃꯥꯏꯊꯣꯡꯗ꯫ ꯑꯗꯨꯝ ꯇꯧꯔꯕꯗꯤ ꯍꯌꯦꯡ ꯃꯇꯝ ꯑꯃꯗ ꯅꯄꯨꯔꯣꯏꯕꯒꯤ ꯂꯃꯟ ꯈꯨꯝꯕ ꯉꯝꯒꯅꯤ꯫ ꯁꯥꯍꯤꯡ ꯆꯥꯕ ꯁꯥꯒ ꯀꯔꯝꯅ ꯃꯔꯨꯞ ꯑꯣꯏꯗꯨꯅ ꯂꯩꯃꯤꯟꯅꯒꯗꯒꯦ ꯍꯥꯏꯕ ꯋꯥꯈꯜꯗꯣ ꯊꯥꯗꯣꯛꯂꯣꯅꯦ, ꯏꯇꯩ ꯏꯕꯦꯝꯃ꯫ ꯑꯩꯍꯥꯛꯁꯨ ꯏꯅꯥꯎꯒꯤ ꯂꯃꯟ ꯈꯨꯝꯕ ꯉꯝꯅꯅꯕ ꯌꯥꯜꯂꯨꯞ ꯆꯤꯡꯊꯥ ꯄꯨꯗꯨꯅ ꯀꯥꯡꯂꯨꯞ ꯐꯨꯔꯨꯞ ꯁꯦꯝꯅꯕ ꯂꯣꯏꯁꯪ ꯀꯥꯊꯣꯛꯂꯦ꯫ ꯊꯧꯅꯥ ꯍꯟꯒꯅꯨ, ꯊꯧꯅꯥ ꯍꯟꯒꯅꯨ ꯊꯝꯕꯥꯜ, ꯊꯧꯅꯥ ꯍꯟꯒꯅꯨ꯫ ꯅꯄꯨꯔꯣꯏꯕꯒꯤ ꯑꯔꯣꯏꯕ ꯌꯥꯊꯪ ꯍꯦꯛꯇꯣꯛ ꯐꯗꯦ ꯊꯝꯕꯥꯜ꯫ ꯏꯄꯨꯔꯣꯏꯕꯒꯤ ꯀꯔꯝꯕ ꯌꯥꯊꯪ? ꯊꯝꯕꯥꯜ, ꯅꯪ ꯅꯪꯒꯤ ꯅꯔꯜ ꯑꯁꯦꯡꯕꯗꯤ ꯈꯣꯏꯖꯤꯡ ꯈꯥꯒꯤ ꯃꯤꯍꯨꯜꯗ ꯀꯥꯎꯖꯤꯡ ꯍꯩꯔꯨ ꯄꯥꯜꯂꯤꯕ ꯑꯩꯒꯤ ꯅꯨꯡꯁꯤ ꯈꯨꯗꯣꯜꯗꯨꯅꯤꯀꯣ꯫ ꯃꯥꯕꯨꯇꯗꯤ ꯇꯥꯏꯕꯪ ꯃꯤꯀꯞ ꯊꯣꯛꯍꯜꯂꯨꯀꯣ, ꯊꯝꯕꯥꯜ꯫ ꯃꯥꯅꯤ, ꯃꯥꯅꯤ꯫ ꯑꯩ ꯉꯁꯤꯗꯒꯤ ꯆꯔꯥ ꯍꯦꯜꯂꯔꯣꯏ꯫ ꯑꯩ ꯉꯁꯤꯗꯒꯤ ꯆꯔꯥ ꯍꯦꯜꯂꯔꯣꯏ꯫ ꯂꯩꯃꯔꯦꯜ ꯐꯝꯊꯣꯜ ꯍꯥꯞꯄꯤꯌꯨ꯫ ꯑꯄꯪꯕꯤ ꯑꯩꯍꯥꯛꯀ ꯂꯩꯕꯥꯛꯀꯤ ꯅꯤꯡꯊꯧꯒ ꯇꯦꯝꯁꯤꯡꯅꯕ ꯏꯇꯤꯛ ꯅꯠꯆꯗꯦ꯫ ꯏꯅꯤꯡꯊꯧꯅ ꯇꯥꯛꯄꯤꯕ ꯁꯅꯥ ꯌꯥꯊꯪ ꯄꯨꯝꯅꯃꯛ ꯆꯔꯩ ꯐꯤꯒꯥꯎ ꯁꯥꯅ ꯌꯥꯖꯔꯦ꯫ ꯆꯔꯩ ꯐꯤꯒꯥꯎ ꯁꯥꯅ ꯌꯥꯖꯔꯦ꯫ ꯆꯔꯩ ꯐꯤꯒꯥꯎ ꯁꯥꯅ ꯌꯥꯖꯔꯦ꯫ ꯍꯩ ꯍꯥꯏꯅ ꯍꯧꯔꯒ ꯍꯩꯌꯥ ꯍꯥꯏꯅ ꯂꯨꯝꯂꯛꯁꯤ꯫ ꯁꯅꯂꯦꯟꯕꯤ ꯊꯣꯔꯛꯂꯣ, ꯅꯍꯨꯝ ꯀꯣꯟꯕꯤ ꯁꯥꯕꯤꯒꯦ, ꯂꯥꯏꯅꯤ ꯈꯨꯕꯥꯛ ꯈꯨꯕꯤꯒꯦ, ꯅꯤꯡꯊꯧꯔꯦꯜꯒꯤ ꯁꯒꯨꯟꯕꯤ, ꯅꯤꯡꯊꯧꯔꯦꯜꯒꯤ ꯁꯒꯨꯟꯕꯤ, ꯃꯃꯩꯅ ꯀꯦ ꯀꯦ ꯂꯥꯎꯕꯅꯤ ꯑꯉꯧꯕ ꯁꯒꯣꯜ ꯇꯣꯡꯕꯔꯥ, ꯑꯉꯧꯕ ꯁꯒꯣꯜ ꯇꯣꯡꯕꯔꯥ꯫ ꯀꯪꯂꯥ ꯐꯝꯕꯥꯜꯅ ꯊꯝꯕꯥꯜꯅ ꯉꯥꯟꯊꯣꯏꯔꯕꯅꯤꯅ ꯏꯅꯤꯡꯊꯧꯒꯤ ꯅꯤꯡꯕ ꯊꯨꯡꯂꯒꯅꯤ꯫ ꯂꯩꯄꯥꯛ ꯃꯔꯥ ꯇꯞꯂꯅꯤ, ꯆꯥꯍꯣꯡ ꯉꯥꯍꯣꯡꯂꯒꯅꯤ꯫ ꯂꯨꯈ꯭ꯔꯥ ꯄꯈꯥ ꯂꯩꯔꯔꯣꯏ, ꯁꯕꯥꯡ ꯂꯝꯕꯥꯎ ꯀꯜꯂꯔꯣꯏ꯫ শ্রীল শ্রীযুক্ত ধর্ম ধর্ম অবতারেষু চরণ কমলেষু রাজরাজেশ্বর মহারাজ মঙ্গল হোক, মহারাজ মঙ্গল হোক। ꯒꯨꯔꯨꯗꯦꯕ ꯂꯦꯡꯁꯤꯟꯕꯤꯔꯛꯁꯤ, ꯚꯛꯇꯤ ꯀꯠꯆꯔꯤ꯫ ꯉꯁꯤꯗꯒꯤ ꯅꯤꯡꯊꯧ ꯏꯁꯥꯃꯛ ꯑꯃꯗꯤ ꯁꯅꯥ ꯀꯣꯅꯨꯡꯒꯤ ꯐꯝꯅꯥꯏꯕ ꯄꯨꯝꯅꯃꯛ ꯒꯨꯔꯨꯖꯤꯒꯤ ꯔꯥꯃꯥꯟꯒꯤ ꯙꯔꯃ ꯗꯤꯛꯁꯥ ꯂꯧꯖꯔꯒꯦ꯫ ꯃꯪꯒꯣꯜ ꯍꯣ ꯃꯍꯥꯔꯥꯖ, ꯃꯪꯒꯣꯜ ꯍꯣ꯫ ꯑꯗꯨꯗꯤ ꯑꯁꯤ ꯂꯥꯏꯂꯣꯛꯇꯒꯤ ꯑꯊꯣꯏꯕ ꯄ꯭ꯔꯚꯨ ꯔꯥꯝꯖꯤꯡꯒꯤ ꯃꯤꯈꯩ ꯑꯁꯦ ꯁꯣꯜꯂꯁꯦꯀꯣ꯫ ꯁꯤꯇꯥꯔꯥꯝ, ꯁꯤꯇꯥꯔꯥꯝ꯫ ꯁꯤꯇꯥꯔꯥꯝ, ꯁꯤꯇꯥꯔꯥꯝ꯫ ꯔꯥꯝ ꯔꯥꯝ, ꯁꯤꯇꯥꯔꯥꯝ꯫ ꯔꯥꯝ ꯔꯥꯝ, ꯁꯤꯇꯥꯔꯥꯝ꯫ ꯑꯁꯤꯒꯨꯝꯕ ꯄ꯭ꯔꯚꯨ ꯔꯥꯝꯒꯤ ꯃꯤꯡ ꯑꯁꯦ ꯑꯇꯣꯞꯄꯒꯤ ꯃꯐꯝꯗ ꯍꯥꯏꯗꯣꯛꯄ ꯌꯥꯗꯦ꯫ ꯑꯁꯤ ꯍꯦꯛ ꯍꯥꯏꯗꯣꯛꯄꯗ ꯂꯥꯏꯊꯣꯡ 108 ꯄꯛꯀꯗꯧꯕꯅꯤ꯫ ꯉꯁꯤꯗꯒꯤ ꯄ꯭ꯔꯚꯨ ꯔꯥꯝꯆꯟꯗ꯭ꯔꯒꯤ ꯚꯛꯇ ꯑꯊꯣꯏꯕ ꯃꯩꯇꯩ ꯂꯩꯕꯥꯛꯀꯤ ꯅꯤꯡꯊꯧ ꯅꯍꯥꯛꯀꯤ ꯅꯃꯤꯡꯕꯨ ꯑꯣꯏꯅ ꯒꯔꯤꯕ ꯅꯤꯋꯥꯖ ꯍꯥꯏꯅ ꯊꯣꯜꯂꯕꯅꯦ, ꯉꯁꯤꯗꯒꯤ ꯀꯧꯔꯒꯗꯧꯕꯅꯤ꯫ ꯒꯨꯔꯨꯗꯦꯕ꯫ ꯚꯛꯇ ꯑꯇꯩꯁꯨ ꯅꯈꯣꯏꯒꯤ ꯃꯩꯇꯩꯒꯤ ꯃꯤꯡ ꯊꯥꯗꯣꯛꯇꯨꯅ ꯕꯪꯒ꯭ꯂꯥꯗꯦꯁꯀꯤ ꯃꯤꯒꯤ ꯃꯃꯤꯡ ꯀꯧꯔꯒꯗꯧꯕꯅꯤ꯫ ꯅꯈꯣꯏ ꯈꯨꯗꯤꯡꯃꯛ ꯑꯁꯦꯡꯕ ꯆꯥꯎꯈꯠꯄ ꯃꯤ ꯑꯣꯏꯔꯒꯗꯧꯕꯅꯤꯀꯣ꯫ ꯑꯁꯤ ꯕꯟꯗꯣꯄꯥꯙ꯭ꯌꯥꯌ, ꯗꯥꯁ, ꯃꯨꯈꯣꯄꯥꯙ꯭ꯌꯥꯌ, ꯆꯀ꯭ꯔꯕꯔꯇꯤ, ꯔꯣꯏ ꯍꯥꯏꯅ ꯀꯧꯔꯣ꯫ ꯃꯩꯇꯩ ꯈꯨꯗꯤꯡꯃꯛꯅ ꯁꯥꯟꯇꯣ ꯗꯥꯁ ꯑꯩꯉꯣꯟꯗ ꯒꯨꯔꯨꯖꯤ ꯀꯧꯒꯗꯧꯕꯅꯤꯀꯣ꯫ ꯑꯁꯦ ꯑꯩꯕꯨ ꯍꯦꯛ ꯎꯕꯗ ꯅꯀꯣꯛ ꯂꯩꯇꯥꯅ ꯈꯨꯔꯨꯝꯒꯗꯧꯕꯅꯤ꯫ ꯅꯈꯣꯏꯒꯤ ꯄꯥꯞ ꯀꯣꯛꯅꯅꯕꯒꯤꯗꯃꯛ ꯅꯣꯡꯃꯒꯤ ꯃꯅꯨꯡꯗ ꯑꯩꯒꯤ ꯈꯣꯡꯕꯤ ꯃꯆꯨꯝ ꯑꯃꯨꯛ ꯑꯃꯨꯛ ꯊꯛꯀꯗꯕꯅꯤ꯫ ꯅꯈꯣꯏ ꯃꯩꯇꯩꯒꯤ ꯂꯦꯡꯕꯥꯟꯗ ꯌꯥꯜꯂꯤꯕ ꯊꯧꯔꯤꯗꯣ ꯑꯁꯤ ꯀꯔꯤ ꯀꯧꯔꯦ? ꯂꯪꯍꯤꯡ ꯂꯪꯁꯦꯜ ꯍꯥꯏꯔꯔꯣꯏꯗꯧꯕꯅꯤ, ꯃꯁꯤ ꯅꯣꯒꯨꯟ ꯍꯥꯏꯔꯒꯗꯧꯕꯅꯤ꯫ ꯑꯗꯨꯒ ꯅꯈꯣꯏꯒꯤ ꯂꯥꯏꯕꯛꯇ ꯇꯩꯔꯤꯕ ꯂꯩꯈꯣꯝꯗꯣ ꯃꯨꯊꯠꯂꯒ ꯁ꯭ꯔꯤꯔꯥꯝ ꯕ꯭ꯔꯤꯟꯗꯥꯕꯟꯗꯒꯤ ꯄꯨꯔꯛꯄ ꯔꯥꯁꯗꯣꯂꯤ ꯌꯥꯎꯔꯕ ꯒꯣꯄꯤ ꯆꯟꯗꯣꯟꯅ ꯏꯕꯨꯡꯉꯣ ꯃꯥꯒꯤ ꯃꯍꯤꯃꯥ ꯐꯣꯡꯗꯣꯛꯇꯨꯅ ꯊꯤꯜꯂꯒꯗꯧꯕꯅꯤ꯫ ꯉꯁꯤꯗꯒꯤ ꯃꯩꯇꯩ ꯅꯈꯣꯏꯒꯤ ꯅꯔꯣꯜ ꯑꯁꯦꯡꯕ ꯉꯥꯡꯕ ꯇꯣꯛꯂꯒ ꯑꯩꯒꯤ ꯂꯣꯟ ꯌꯥꯟꯁꯤꯜꯂꯒ ꯌꯥꯟꯁꯤꯜꯂꯒ ꯉꯥꯡꯒꯗꯧꯕꯅꯤꯀꯣ꯫ ꯁꯥ ꯆꯥꯕ, ꯌꯨ ꯊꯛꯄ ꯇꯣꯛꯂꯒꯗꯧꯕꯅꯤ꯫ ꯒꯨꯔꯨ ꯑꯩꯒꯤ ꯕꯥꯛꯀ꯭ꯌ ꯑꯁꯦ ꯚꯛꯇ ꯈꯨꯗꯤꯡꯃꯛ ꯚꯥꯞ ꯇꯥꯔꯕ꯭ꯔꯥ? ꯌꯥꯖꯔꯦ, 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 ꯌꯥꯖꯔꯦ꯫ ꯃꯍꯥꯔꯥꯖ, ꯃꯩꯇꯩ ꯃꯥꯏꯆꯧ ꯈꯣꯡꯅꯥꯡ ꯊꯥꯕ ꯎꯗꯦꯅ ꯂꯩꯕꯥꯛꯀꯤ ꯅꯤꯡꯊꯧꯅ ꯂꯧꯔꯕ ꯂꯥꯏꯃꯤꯡ ꯑꯁꯤ ꯃꯥꯏꯆꯧꯁꯨ ꯂꯧꯍꯟꯒꯗꯧꯕꯅꯤ꯫ ꯅꯠꯇ꯭ꯔꯕꯗꯤ ꯂꯩꯕꯥꯛꯀꯤ ꯌꯥꯏꯐ ꯈꯣꯡꯊꯥꯡꯗ ꯈꯨꯔꯧ ꯑꯣꯏꯒꯅꯤ, ꯃꯍꯥꯔꯥꯖ꯫ ꯒꯨꯔꯨꯗꯦꯕ, ꯏꯄꯨꯗꯤ ꯌꯧꯕꯨ ꯌꯧꯔꯛꯂꯦ, ꯒꯨꯔꯨꯗꯦꯕ꯫ ꯅꯄꯨꯕꯨ ꯀꯧꯍꯟꯕꯤꯔꯕꯒꯤ ꯃꯔꯝ ꯇꯥꯖꯔꯦꯗꯣ, ꯏꯅꯤꯡꯊꯧ꯫ ꯃꯤꯌꯥꯝ ꯂꯝ ꯀꯣꯏꯕꯁꯤꯡ ꯑꯁꯦ ꯂꯩꯄꯥꯛ ꯋꯥꯡꯃ ꯂꯥꯟꯅ ꯇꯥꯟꯊꯣꯛꯈꯤꯁꯤ, ꯅꯠꯇ꯭ꯔꯕꯗꯤ ꯆꯥꯛꯅꯤ ꯐꯤꯅꯤꯔꯛꯀꯅꯤ꯫ ꯃꯗꯨꯅ ꯃꯔꯝ ꯑꯣꯏꯗꯨꯅ ꯃꯤꯇꯩ ꯄꯨꯝꯕ ꯆꯥꯛꯇꯣꯟ ꯐꯤꯗꯣꯟ ꯂꯣꯝꯒꯅꯤꯌꯦ, ꯏꯅꯤꯡꯊꯧ꯫ ꯏꯄꯨ ꯂꯩꯄꯨꯔꯦꯟ ꯍꯟꯖꯕ, ꯂꯩꯄꯥꯛ ꯅꯤꯡꯊꯧꯒꯤ ꯑꯄꯥꯝꯕ ꯃꯇꯨꯡ ꯏꯟꯅ ꯅꯤꯡꯊꯧ ꯑꯩꯍꯥꯛꯇ ꯅꯠꯇꯅ ꯃꯩꯇꯩ ꯃꯤꯌꯥꯝꯁꯨ ꯔꯥꯃꯥꯟꯗꯤ ꯙꯔꯃ ꯂꯧꯔꯕꯅꯤ꯫ ꯏꯄꯨꯁꯨ ꯃꯤꯌꯥꯟ ꯂꯥꯏꯅꯤꯡ ꯑꯁꯤ ꯂꯧꯔꯁꯤ꯫ ꯅꯅꯥꯏ ꯅꯄꯨꯗꯤ ꯃꯤꯌꯥꯟ ꯂꯥꯏꯅꯤꯡ ꯑꯁꯦ ꯂꯧꯕ ꯉꯝꯖꯔꯣꯏ꯫ ꯅꯕꯨꯙꯧ ꯄꯥꯈꯪꯕꯕꯨ ꯁꯅꯥ ꯄꯨꯛꯅꯤꯡꯗ ꯀꯔꯤꯒꯤ ꯀꯥꯎꯕꯤꯕꯒꯦ, ꯏꯅꯤꯡꯊꯧ? ꯑꯦ, ꯃꯩꯇꯩ ꯄꯟꯗꯤꯠ, ꯍꯥꯟꯅ ꯅꯥꯀꯣꯜ ꯇꯥꯒꯅꯨꯀꯣ꯫ ꯑꯁꯤ ꯋꯥꯇꯣꯟꯅ ꯋꯥꯡꯉꯦ ꯍꯥꯏꯗꯨꯅ ꯑꯁꯤ ꯐꯨꯇꯥꯅꯤ ꯇꯧꯕꯗꯤ ꯀ꯭ꯋꯥꯛꯅ ꯐꯝꯗꯦꯛ ꯄꯣꯔꯦ꯫ ꯍꯥ? ꯃꯤꯌꯥꯟ ꯀ꯭ꯋꯥꯛꯅ ꯈꯣꯡꯕꯁꯤ ꯌꯥꯈ꯭ꯔꯦꯗ꯫ ꯃꯆꯤꯟ ꯊꯤꯕ ꯀ꯭ꯋꯥꯛꯅ ꯒꯥ ꯒꯥ ꯈꯣꯡꯂꯤꯉꯩꯗ ꯄꯤꯛꯂꯕ ꯆꯔꯣꯏꯅ ꯍꯥꯏꯖꯤꯜꯂꯛꯇꯨꯅ ꯂꯨꯁꯝꯗ ꯂꯥꯛꯄꯗꯨ ꯅꯃꯤꯠꯇꯨ ꯎꯗ꯭ꯔꯦꯅꯦ ꯍꯩ꯫ ভগবান দাস, শুনো, শুনো, আমার কথা শুনো, ꯑꯁꯤ ꯇꯥꯔꯣꯀꯣ꯫ ꯒꯨꯍꯥ ꯃꯅꯨꯡꯗ ꯂꯩꯕ ꯍꯪꯉꯣꯏꯅ ꯒꯨꯍꯥ ꯑꯗꯨꯇꯕꯨ ꯁꯪꯁꯥꯔꯒꯤ ꯂꯣꯏꯈꯝ ꯑꯣꯏꯔꯕ ꯑꯣꯏꯅꯤꯡꯉꯤ꯫ ꯈꯨꯕꯥꯛꯃꯨꯛꯇ ꯄꯥꯛꯄ ꯂꯩꯕꯥꯛ ꯑꯁꯤꯗ ꯂꯣꯏꯕ ꯃꯤꯑꯣꯏꯗꯤ ꯖꯪꯒꯜꯗ ꯂꯩꯕ ꯁꯥꯅꯤ꯫ ꯂꯝꯗ ꯀꯣꯏꯅ ꯆꯤꯟꯖꯥꯛ ꯊꯤꯕ ꯆꯠꯄ ꯅꯣꯡꯁꯥꯒꯤ ꯄꯥꯡꯒꯜ ꯈꯪꯗꯕꯅ ꯌꯨꯝꯗ ꯂꯩꯕ ꯎꯆꯤꯅ ꯅꯣꯡꯁꯥꯒ ꯁꯤꯡꯅꯕꯁꯤꯗꯤ ꯅꯣꯛꯅꯤꯡꯗ꯭ꯔꯦ ꯍꯦ ꯚꯒꯋꯥꯟ ꯗꯥꯁ꯫ আচ্ছা, শুনো, শুনো, সোনার গোল পিতঙ্করী, ꯁꯅꯥꯅ ꯑꯩ ꯁꯛ ꯐꯖꯩ ꯍꯥꯏꯅ ꯄꯣꯡꯉꯦ꯫ ꯑꯔꯣꯏꯕꯗ ꯃꯨꯔꯗꯥ ꯈꯥꯇꯪ ꯅꯨꯡꯙꯟ ꯆꯥꯏ ꯍꯥꯏꯕꯁꯦ ꯃꯍꯥꯔꯥꯖꯒꯤ ꯄꯪꯂꯕ ꯄ꯭ꯔꯖꯥꯁꯤꯡ ꯑꯁꯤꯅ ꯈꯪꯗ꯭ꯔꯦꯅꯦ ꯍꯦ ꯚꯒꯋꯥꯟ ꯗꯥꯁ꯫ ꯃꯍꯥꯔꯥꯖꯖꯤ, ꯑꯁꯤ ꯔꯃꯥꯟꯗꯤ ꯙꯔꯃ ꯑꯁꯤ ꯂꯧꯕꯤꯌꯣ꯫ দেখায় রবি রঙ্গ ছবি নীল আকাশে, ফুটিতে যায় ভানু সুকুমারী, চাঁদ চাকুরিনী উড়িতে উড়িতে যায়। ꯃꯍꯥꯔꯥꯖ, ꯑꯁꯤ ꯁꯪꯕꯥꯟꯅꯔꯕ ꯑꯀꯥꯁꯇ ꯅꯨꯃꯤꯠ ꯊꯥ ꯊꯣꯛꯄꯅ ꯉꯥꯡꯔꯥꯡꯅꯕ ꯃꯉꯥꯜꯅ ꯉꯥꯟꯕꯅꯤ꯫ ꯊꯋꯥꯟꯃꯤꯆꯥꯛ ꯃꯌꯥꯝꯅ ꯉꯥꯟꯕ ꯅꯠꯇꯦ, ꯃꯍꯥꯔꯥꯖ꯫ ꯑꯁꯤ ꯃꯍꯥꯔꯥꯖꯅ ꯌꯥꯕꯤꯔꯒ ꯂꯣꯏꯔꯦ꯫ ꯄ꯭ꯔꯖꯥꯅ ꯌꯥꯗꯕꯗꯤ ꯀꯔꯤꯃꯠꯇ ꯆꯤꯡꯅꯕꯤꯒꯅꯨ, ꯃꯍꯥꯔꯥꯖ꯫ ꯍꯨꯏꯇꯨꯁꯨꯝꯕ꯫ ꯂꯩꯄꯨꯔꯦꯟ ꯍꯟꯖꯕ꯫ ꯀ꯭ꯋꯥ ꯀ꯭ꯋꯥ, ꯀꯔꯤ ꯄꯥꯎꯅꯣ? ꯃꯤꯌꯥꯟ ꯄꯥꯎꯅꯤ, ꯂꯩꯄꯨꯔꯦꯟ ꯍꯟꯖꯕ꯫ ꯎꯆꯤ ꯆꯤ ꯆꯤ ꯈꯔꯨꯡ ꯃꯄꯥꯜ ꯈꯧꯁꯥꯕ ꯁꯟꯗꯥꯏ ꯂꯥꯛꯏ ꯐꯪ꯫ ꯃꯇꯝ ꯂꯥꯛꯂꯦ ꯅꯣꯡꯗꯝꯅ ꯁꯣꯔꯣꯛ ꯌꯥꯡꯕꯤ ꯊꯛꯇ ꯏꯉꯥ ꯄꯥꯝꯐꯦꯟ ꯅꯩꯕꯒꯨꯝ ꯎꯀꯥꯏ ꯄꯥꯛꯇꯛꯅꯔꯅꯤ꯫ ꯂꯣꯏꯕꯤ ꯆꯤꯡꯂꯣꯟ ꯃꯥꯄꯟꯅ ꯀꯣꯏꯁꯤꯟꯕ ꯃꯩꯇꯩ ꯁꯅꯥ ꯂꯩꯕꯥꯛꯇ, ꯈꯔꯪ ꯈꯥꯡꯖꯦꯡ ꯄꯥꯈꯪꯕ ꯇꯨꯕꯤ ꯂꯥꯏꯅ ꯀꯣꯟꯕ ꯂꯝ, ꯋꯥꯌꯦꯜ ꯌꯥꯀꯥꯄꯨꯡꯗ ꯃꯅꯤꯡ ꯇꯝꯅ ꯄꯥꯟꯕꯗꯣ, ꯂꯩꯄꯥꯛ ꯏꯔꯥꯡ ꯇꯩꯅꯕ ꯋꯥꯌꯦꯜ ꯅꯣꯡꯗꯝ ꯑꯃꯅ ꯁꯟꯇꯥꯏ ꯂꯥꯛꯏ ꯐ꯭ꯔꯪ ꯐ꯭ꯔꯪ꯫ ꯇꯣꯡ ꯇꯣꯡ ꯇꯣꯡꯗ꯭ꯔꯨꯝꯕꯤ, ꯆꯀ꯭ꯔꯤꯛ ꯅꯥꯀ꯭ꯔꯤꯛ ꯆꯋꯥꯏꯕꯤ, ꯏꯄꯥ ꯏꯄꯨ ꯅꯠꯇꯦ ꯄꯨꯔꯨꯝꯗꯦ ꯊꯥꯗꯣꯏ ꯀꯧꯏꯗ, ꯇꯦꯃꯨ ꯇꯦꯃꯨ ꯃꯇꯣꯟ ꯁꯅꯥ ꯆꯤ ꯆꯧ꯫ ꯑꯦ, ꯃꯩꯇꯩꯄꯣꯟꯕꯤ, ꯑꯁꯤ ꯆꯔꯣꯜ ꯂꯣꯠꯁꯤꯜꯂꯒ ꯉꯥꯎꯁꯤꯟꯅꯕꯅ ꯀꯔꯤꯁꯨ ꯀꯥꯟꯅꯔꯣꯏ, ꯈꯪꯉꯕ꯭ꯔꯥ? ꯍꯥ? ꯍꯩ, ꯃꯤꯌꯥꯟ ꯃꯆꯥ, ꯑꯉꯥꯡ ꯅꯋꯥ ꯅꯍꯥꯛꯅ ꯏꯅꯤꯡꯊꯧꯗ ꯆꯤꯔꯣꯟ ꯆꯪꯕꯗꯤ ꯅꯔꯩꯕꯥꯛ ꯌꯧꯕ ꯉꯝꯗꯅ ꯌꯥꯏꯕꯤ ꯑꯗꯨ ꯃꯥꯡꯒꯅꯤ ꯍꯩ꯫ ꯑꯦ, ꯅꯪ ꯀꯔꯤ ꯍꯥꯏꯔꯦ, ꯃꯩꯇꯩꯄꯣꯟꯕꯤ? ꯅꯪꯅ ꯑꯩꯕꯨ ꯑꯉꯥꯡ ꯅꯋꯥ ꯍꯥꯏꯕꯗꯤ ꯅꯪꯒꯤ ꯆꯍꯤꯗꯤ ꯀꯌꯥ ꯁꯨꯖꯔꯦ? ꯇꯨꯔꯦꯜꯒꯤ ꯏꯆꯦꯜꯅ ꯍꯪꯒꯠꯅ ꯆꯦꯟꯕ ꯍꯧꯅꯕ꯭ꯔꯥ? ꯈꯥꯔꯣꯝꯗ ꯆꯦꯟꯊꯕꯅꯤ꯫ ꯍꯩ, ꯁꯥꯁꯤꯟꯅꯕ ꯃꯤꯌꯥꯟ ꯄꯟꯗꯤꯠ, ꯅꯪꯁꯦ ꯅꯃꯥꯒꯤ ꯈꯣꯏꯖꯤ ꯈꯥꯗ ꯊꯥꯕꯨꯡ 10 ꯁꯨꯔꯗꯨꯅ ꯇꯥꯏꯕꯪꯄꯥꯟ ꯐꯥꯎꯒꯦ ꯍꯣꯠꯅꯕꯗ, ꯅꯨꯃꯤꯠ ꯆꯤꯡꯕꯨꯝ ꯇꯔꯦꯠꯅꯤ ꯆꯤꯡꯅꯗꯨꯅ ꯂꯩꯔꯕꯗ, ꯈꯣꯡꯅꯥꯡ ꯊꯥꯕ ꯑꯩꯒꯤ ꯏꯄꯥꯟꯗꯒꯤ ꯅꯪꯁꯦ ꯅꯃꯥꯒꯤ ꯈꯣꯏꯖꯤ ꯈꯥꯗꯒꯤ ꯃꯥꯂꯦꯝ ꯇꯥꯏꯕꯪꯄꯥꯟ ꯐꯥꯎꯍꯟꯕꯤꯔꯝꯕꯅꯤ꯫ ꯅꯃꯤꯡꯁꯨ ꯑꯩꯅ ꯊꯣꯟꯕꯤꯔꯝꯕꯅꯤ꯫ ꯅꯃꯥ ꯁꯥꯗꯨꯡ ꯂꯧꯆꯥꯎꯕꯤꯗꯨꯅ ꯇꯝꯗ꯭ꯔꯅ ꯍꯩ, ꯏꯄꯥ ꯀꯧꯅ ꯍꯩ, ꯏꯄꯥ꯫ ꯃꯆꯣꯡ ꯄꯥꯛ ꯅꯥꯏꯗꯕ ꯁꯥꯔꯗꯅ꯫ ꯃꯍꯥꯔꯥꯖꯖꯤ, ꯑꯁꯤ ꯄ꯭ꯔꯚꯨ ꯔꯥꯝꯆꯟꯗ꯭ꯔꯒꯤ ꯃꯊꯤ ꯃꯒꯨꯟ ꯈꯪꯗꯕ ꯃꯩꯇꯩꯒꯤ ꯑꯄꯪꯕ ꯄꯟꯗꯤꯠꯅ ꯉꯥꯡꯕ ꯂꯧꯕ ꯌꯥꯗꯦ, ꯃꯍꯥꯔꯥꯖ꯫ ꯑꯁꯤ ꯑꯩꯒꯤ ꯁꯛꯇꯤ ꯌꯦꯡꯅꯤꯡꯉꯕꯗꯤ ꯍꯪꯒꯥꯝ ꯃꯔꯨ ꯎꯇꯣꯡ ꯑꯃ ꯃꯌꯥꯝ ꯃꯃꯥꯡꯗ ꯍꯣꯏꯗꯣꯛꯄꯤꯌꯨ꯫ ꯃꯤꯠꯅ ꯀꯨꯞꯄꯗ ꯑꯁꯤ ꯈꯨꯟꯕꯤꯒꯦꯀꯣ꯫ ꯃꯩꯇꯩ ꯃꯌꯥꯝꯅ ꯁꯥꯟꯇꯣꯗꯥꯁ ꯑꯩꯒꯤ ꯏꯇꯤꯛ ꯏꯒꯨꯟ ꯑꯁꯤ ꯈꯪꯖꯁꯅꯨ, ꯃꯍꯥꯔꯥꯖ꯫ ꯅꯪꯅ ꯉꯝꯕ ꯁꯥꯕꯕꯨ ꯑꯗꯨꯉꯩ ꯃꯣꯡꯕ ꯍꯟꯕ ꯍꯤꯗꯦꯟꯗ ꯑꯩ ꯃꯉꯥꯏꯔꯦ ꯍꯩꯕ ꯁꯤꯡꯕ ꯍꯥꯏꯗꯅ ꯅꯊꯤꯕꯣꯡ ꯅꯔꯦꯝꯕꯣꯡ ꯄꯨꯊꯣꯛꯇꯨꯅ ꯆꯥꯝꯂꯤꯉꯩꯗ ꯀꯩꯊꯦꯜ ꯀꯥꯕꯤ ꯏꯃꯥ ꯏꯕꯦꯟꯁꯤꯡ, ꯑꯆꯠ ꯑꯋꯣꯛ ꯄꯨꯝꯅꯃꯛꯅ ꯀꯨꯝꯍꯩ ꯑꯣꯏꯅ ꯌꯦꯡꯅꯔꯕꯗ ꯈꯣꯡꯅꯥꯡ ꯊꯥꯕ ꯑꯩꯅ ꯅꯁꯛ ꯑꯗꯣ ꯅꯨꯡꯁꯤꯃꯟꯗꯗꯨꯅ ꯃꯥꯂꯦꯝ ꯂꯩꯇꯨꯝꯗ ꯁꯣꯜꯂꯒ ꯂꯥꯏꯖꯅꯨꯡꯗ ꯊꯥꯗꯕꯗꯒꯤ ꯌꯨꯝꯐꯥꯟ ꯇꯨꯔꯦꯟ ꯀꯪꯈꯤꯗꯨꯅ ꯅꯊꯤꯕꯣꯡ ꯅꯔꯤꯕꯣꯡ ꯍꯟꯖꯤꯟꯕ ꯉꯝꯗꯗꯅ ꯏꯈꯣꯡ ꯄꯥꯏꯗꯅ ꯍꯥꯏꯖꯕꯗꯒꯤ ꯅꯪꯒꯤ ꯌꯥꯏꯕꯤ ꯀꯟꯕꯤꯈꯤꯕꯅꯤ, ꯀꯥꯎꯔꯕ꯭ꯔꯅ ꯍꯩ? ꯏꯅꯤꯡꯊꯧ ꯏꯕꯨꯡꯉꯣ, ꯍꯪꯒꯥꯝ ꯃꯔꯨ ꯍꯩꯗꯣꯛꯄꯤꯌꯨ꯫ ꯃꯤꯌꯥꯟ ꯄꯟꯗꯤꯠꯅ ꯀꯔꯝꯅ ꯈꯨꯟꯕꯒꯦ ꯌꯦꯡꯁꯤꯗ꯫ ꯀꯅꯥ ꯂꯩ? ꯂꯩ꯫ ꯍꯪꯒꯥꯝ ꯃꯔꯨ ꯄꯨꯔꯛꯎ꯫ ꯃꯤꯌꯥꯝ ꯃꯃꯥꯡꯗ ꯍꯩꯗꯣꯛꯎ꯫ ꯀꯔꯝꯅ ꯈꯨꯟꯕꯒꯦ ꯑꯩꯗꯤ ꯌꯦꯡꯁꯤ꯫ ꯒꯨꯔꯨ ꯏꯄꯨꯁꯤꯒꯤ ꯌꯥꯏꯕꯤ ꯂꯧꯕ ꯌꯥꯔꯣꯏꯀꯣ ꯏꯄꯨ꯫ ꯀꯝꯗꯧꯏ ꯃꯤꯌꯥꯟ ꯒꯨꯔꯨ? ꯈꯣꯡꯅꯥꯡ ꯊꯥꯕ ꯑꯩꯉꯣꯟꯗ ꯂꯛꯅꯕ ꯁꯥꯏ꯫ ꯏꯄꯨ, ꯏꯄꯨꯒꯤ ꯑꯉꯝꯕꯁꯨ ꯈꯪꯖꯩ꯫ ꯅꯁꯨꯒꯤ ꯑꯄꯥꯝ ꯑꯅꯤꯡꯕꯁꯨ ꯊꯨꯡꯍꯟꯕꯤꯌꯨꯅꯦ ꯏꯄꯨꯅ꯫ ꯑꯁꯥꯎ ꯄꯔꯩ ꯊꯥꯗꯣꯛꯄꯤꯌꯨ꯫ ꯔꯥꯃꯥꯟꯒꯤ ꯙꯔꯃ ꯂꯧꯔꯁꯤ ꯏꯄꯨ꯫ ꯅꯤꯡꯊꯦꯝ, ꯅꯅꯥꯏ ꯅꯄꯨꯗꯤ ꯃꯤꯌꯥꯟ ꯂꯥꯏꯅꯤꯡ ꯂꯧꯕ ꯉꯝꯖꯔꯣꯏ꯫ ꯂꯧꯔꯁꯤ ꯀꯩꯗꯧꯕꯒꯦ ꯏꯄꯨ? ꯅꯅꯥꯏ ꯅꯄꯨꯗꯤ ꯉꯝꯖꯔꯣꯏꯅꯦ ꯅꯤꯡꯊꯦꯝ꯫ ꯂꯧꯔꯁꯤꯗ ꯏꯄꯨ꯫ ꯅꯅꯥꯏ ꯅꯄꯨꯗꯤ ꯂꯧꯖꯔꯣꯏ ꯅꯤꯡꯊꯦꯝ꯫ ꯂꯧꯗꯕ ꯌꯥꯔꯣꯏ ꯏꯄꯨ꯫ ꯅꯤꯡꯊꯦꯝ, ꯅꯄꯨꯗꯤ ꯃꯤꯒꯤ ꯃꯃꯥ ꯃꯁꯛ ꯐꯖꯕꯤꯗ ꯏꯃꯥ ꯀꯧꯕ ꯉꯝꯖꯔꯣꯏ꯫ ꯃꯤꯒꯤ ꯃꯄꯥ ꯃꯁꯛ ꯐꯖꯕꯗ ꯏꯄꯥ ꯀꯧꯕ ꯉꯝꯖꯔꯣꯏꯅꯦ ꯅꯤꯡꯊꯦꯝ꯫ ꯅꯅꯥꯏ ꯅꯄꯨꯕꯨ ꯃꯤꯌꯥꯟ ꯂꯥꯏꯅꯤꯡꯁꯤ ꯂꯧꯗꯕ ꯌꯥꯔꯣꯏ ꯇꯥꯛꯄꯤꯔꯕꯗꯤ ꯈꯨꯠꯁꯨ ꯊꯥꯡꯂꯦꯟ ꯄꯥꯏꯈꯠꯄꯤꯌꯨ꯫ ꯅꯅꯥꯏ ꯅꯄꯨꯒꯤ ꯂꯨꯔꯦꯜꯒ ꯃꯤꯌꯥꯟ ꯂꯥꯏꯅꯤꯡꯒ ꯁꯤꯟꯅꯖꯔꯒꯦꯅꯦ ꯅꯤꯡꯊꯦꯝ꯫ ꯏꯄꯨꯅ ꯑꯗꯨ ꯌꯧꯕꯤꯔꯕꯗꯤ ꯉꯁꯤꯗꯒꯤ ꯏꯄꯨ ꯁꯅꯥ ꯀꯣꯅꯨꯡ ꯀꯥꯔꯛꯇꯕ ꯌꯥꯔꯅꯤ꯫ ꯅꯤꯡꯊꯦꯝ, ꯂꯥꯏꯅꯤꯡꯊꯧ ꯆꯔꯥꯏꯔꯣꯡꯕ ꯁꯅꯥ ꯍꯥꯛꯇꯛꯇꯒꯤ ꯊꯧꯒꯟ ꯐꯪꯂꯛꯂꯕ ꯈꯣꯡꯅꯥꯡ ꯊꯥꯕꯅꯤꯗꯀꯣ꯫ ꯈꯣꯡꯅꯥꯡ ꯊꯥꯕ ꯑꯍꯟꯒꯤ ꯃꯇꯝ ꯑꯣꯏꯔꯛꯂꯦ꯫ ꯇꯤꯡꯂꯝꯂꯤꯕ ꯎꯟꯁꯥꯅ ꯃꯇꯥꯡ ꯃꯇꯥꯡ ꯈꯨꯗꯤꯡꯒꯤ ꯃꯁꯨꯞ ꯃꯁꯨꯞ ꯁꯨꯞꯂꯛꯂꯦ꯫ ꯃꯤꯠ ꯅꯍꯥ ꯑꯅꯤꯅ ꯂꯤꯀꯣꯜꯒꯤ ꯊꯔꯣꯏ ꯃꯥꯜꯂꯛꯂꯦ꯫ ꯅꯋꯥ ꯂꯧꯔꯔꯣꯏ ꯂꯧꯈꯤꯗꯕꯀꯣ꯫ ꯍꯦ ꯈꯣꯌꯨꯝ ꯂꯥꯏꯅꯤꯡꯊꯧ, ꯅꯪꯗꯤ ꯁꯣꯔꯥꯔꯦꯟꯒꯤ ꯂꯩꯄꯥꯛꯇ ꯆꯐꯨ ꯑꯍꯤꯡꯕ ꯃꯅꯨꯡꯗ ꯍꯨꯝꯅꯤꯗ ꯁꯨꯕ ꯑꯉꯥꯡꯒꯨꯝ ꯂꯩꯔꯝꯃꯤ ꯍꯥꯏꯗꯨꯅ ꯏꯕꯨꯡꯉꯣ ꯅꯪꯒꯤ ꯅꯃꯤꯡꯕꯨ ꯐꯨꯏꯡꯁꯤ ꯄꯤꯕꯥꯔꯦꯜ, ꯐꯨꯏꯡ ꯁꯅꯥ ꯂꯥꯏꯖꯔꯦꯜ ꯀꯧꯏꯗꯣ꯫ ꯅꯣꯡꯈꯣꯡ ꯀꯣꯏꯕ ꯉꯝꯕ ꯇꯔꯪ ꯂꯥꯏꯄꯥꯎ ꯄꯤꯕꯤꯕ, ꯏꯄꯥꯛ ꯊꯛꯇ ꯈꯣꯡꯅꯦꯠꯄ ꯏꯊꯩ ꯍꯟꯕ ꯉꯝꯕ ꯏꯕꯨꯡꯉꯣ, ꯅꯪꯗꯤ ꯆꯠꯅꯤꯡꯕꯗ ꯆꯠꯄꯅꯤ, ꯌꯧꯅꯤꯡꯕꯗ ꯌꯧꯕꯅꯤ꯫ ꯉꯁꯤ ꯈꯣꯡꯅꯥꯡ ꯊꯥꯕꯅ ꯁꯨꯅ ꯋꯥꯖꯔꯤꯕꯁꯦ ꯃꯤꯇꯩ ꯅꯤꯡꯊꯧꯒꯤ ꯂꯋꯥꯏ ꯀꯣꯏꯔꯦꯜ ꯊꯛꯇ ꯈꯣꯌꯨꯝ ꯃꯤꯆꯩ ꯑꯌꯥꯛꯄꯗꯣ ꯄꯨꯂꯞ ꯇꯥꯕ ꯑꯣꯏꯁꯅꯨꯀꯣ꯫ ꯕꯣꯏꯇꯤ ꯄꯣꯟꯗꯤꯠ, ꯉꯥꯏꯈꯣ, ꯑꯁꯤ ꯀꯥꯏꯅꯕ ꯇꯥꯔꯕꯗꯤ ꯄꯤꯁꯨꯝꯗ ꯍꯧꯕ ꯎꯖꯥꯎꯅ ꯇꯨꯔꯒ ꯅꯝꯕꯨꯜ ꯇꯨꯔꯦꯜ ꯋꯥꯡꯃꯗ ꯇꯥꯕ ꯎꯖꯥꯎꯅ ꯁꯥꯕ ꯍꯤ ꯇꯣꯡꯗꯨꯅ ꯂꯣꯛꯇꯥꯛ ꯀꯨꯝꯍꯩ ꯌꯦꯡꯂꯒ ꯎꯇꯣꯡ ꯆꯥꯛꯄꯨ ꯆꯥꯃꯤꯟꯅꯈꯤꯁꯦ꯫ ꯀꯪꯐꯥꯜꯗ ꯈꯪꯅꯕ ꯁꯛ ꯏꯔꯣꯜꯅꯨꯡꯗꯁꯨ ꯌꯦꯡꯅꯈꯤꯁꯦ꯫ ꯃꯤꯌꯥꯟ ꯄꯟꯗꯤꯠ, ꯈꯣꯡꯅꯥꯡ ꯊꯥꯕ ꯑꯩꯍꯥꯛꯅ ꯍꯤꯌꯥꯡ ꯍꯤꯔꯦꯟ ꯌꯥꯗ ꯌꯣꯠꯄꯗꯨ ꯎꯅꯤꯡꯉꯤ ꯑꯁꯤꯔꯥ? ꯐꯩ꯫ ꯐꯨꯕꯥꯂꯥꯗ ꯎꯇꯣꯡ ꯆꯥꯛ ꯆꯥꯕ ꯆꯠꯄ ꯐꯥꯎꯕꯗꯗꯤ ꯑꯩꯍꯥꯛ ꯏꯅꯤꯡꯊꯧꯒꯤ ꯁꯅꯥ ꯊꯧꯒꯜ ꯇꯧꯔꯝꯈꯤꯒꯦꯀꯣ꯫ ꯄꯣꯛꯅꯐꯝ ꯂꯝꯗꯝ ꯀꯣꯏꯔꯩ ꯁꯅꯥ ꯂꯩꯕꯥꯛꯀꯤ ꯁꯛꯌꯦꯟ ꯃꯤꯡꯁꯦꯟ ꯑꯣꯏꯔꯤꯕꯤ ꯂꯣꯛꯇꯥꯛ, ꯅꯍꯥꯛꯀꯤ ꯂꯣꯏꯅꯥꯏꯗ꯭ꯔꯕ ꯄꯨꯟꯁꯤꯕꯨ ꯐꯪꯍꯟꯕꯤꯌꯨꯀꯣ ꯅꯁꯤꯕꯨ꯫ ꯂꯣꯛꯇꯥꯛ ꯃꯤꯡꯂꯦꯟ ꯅꯤꯡꯊꯤꯕꯤ, ꯀꯣꯝꯂꯥꯅ ꯁꯝꯂꯥꯡ ꯀꯣꯏꯔꯤꯕꯤ, ꯂꯝꯒꯤ ꯆꯦꯛꯂꯥ ꯆꯥꯛꯇꯥꯐꯝ, ꯏꯔꯣꯟꯅꯨꯡꯗ ꯂꯦꯝꯂꯩꯅꯤ꯫ ꯍꯩꯀꯛ ꯌꯦꯜꯂꯤꯅ ꯏꯄꯥꯛꯇ, ꯂꯣꯛꯇꯥꯛ ꯅꯪꯒꯤ ꯐꯖꯕ, ꯀꯔꯝꯅꯕꯨ ꯁꯤꯡꯊꯥꯅꯤ? ꯀꯔꯤꯒꯕꯨ ꯆꯥꯡꯗꯝꯅꯤ? ꯀꯔꯤꯒꯕꯨ ꯆꯥꯡꯗꯝꯅꯤ? ꯁꯥꯕꯤ ꯁꯥꯅꯧ ꯀꯌꯥꯅ ꯋꯥꯒꯩ ꯍꯤꯕꯨ ꯇꯣꯡꯗꯨꯅ ꯅꯨꯡꯁꯤ ꯋꯥꯔꯤ ꯁꯥꯔꯤꯉꯩ, ꯀ꯭ꯋꯥꯛꯇꯥꯒꯤ ꯅꯨꯡꯁꯤ ꯅꯥꯃꯤꯕ ꯅꯨꯖꯥꯒꯤ ꯁꯝꯂꯥ ꯈꯣꯡꯒꯠꯄ꯫ ꯃꯧꯒꯤ ꯁꯤꯡꯗꯕꯨ ꯆꯠꯍꯟꯕ ꯂꯣꯛꯇꯥꯛ ꯅꯪꯒꯤ ꯋꯥꯔꯤꯅꯤ꯫ ꯅꯤꯡꯊꯧꯔꯣꯜ ꯀꯌꯥ ꯍꯧ